ꯁꯤ ꯈꯨꯆꯥꯎꯁꯦ ꯑꯝꯇ ꯌꯦꯡꯉꯨ꯫ ꯏꯃꯥꯅ ꯊꯣꯏꯗꯤꯡ ꯀꯕꯣꯛ ꯁꯦꯝꯗꯣꯏ ꯇꯧꯔꯤ ꯑꯗꯨꯏ꯫ ꯅꯦ ꯀꯥꯡꯅꯕꯅꯤꯅ ꯍꯥꯏꯕ꯫ ꯀꯩꯁꯨ ꯀꯥꯏꯗꯦ꯫ ꯃꯅꯝꯗꯤ ꯕꯪ ꯕꯪ ꯅꯨꯡꯁꯤꯔꯦ꯫ ꯏꯃꯥ, ꯏꯅꯝꯅ ꯚꯤꯗꯤꯑꯣ ꯀꯥꯞꯄꯤ ꯃꯥꯅꯦ, ꯍꯣꯔꯦꯟ ꯂꯩꯁꯥꯕꯤꯅꯦ ꯆꯃꯟꯅꯩ ꯑꯃꯨꯛ ꯍꯥꯏ ꯂꯩꯔꯝꯅꯤ ꯉꯁꯥꯏ ꯃꯑꯣꯡꯗ꯫ ꯍꯥꯏꯔꯣꯏꯗ, ꯀꯃꯦꯟꯒꯤꯕꯨ ꯍꯥꯏꯅꯤꯡꯕꯗ ꯍꯥꯏ ꯂꯩ꯫ ꯃꯌꯥꯝ, ꯑꯩꯈꯣꯏ ꯆꯨꯖꯥꯛ ꯀꯕꯣꯛ, ꯆꯨꯖꯥꯛ ꯀꯕꯣꯛꯀꯤ ꯀꯕꯣꯛ ꯇꯨꯝꯖꯥꯎ ꯍꯥꯏꯇꯥꯔꯦ꯫ ꯁꯤ ꯀꯛꯆꯤꯡꯒꯤ ꯃꯃꯤꯡ ꯌꯥꯝ ꯆꯠꯄꯅꯦ ꯁꯤꯁꯤ꯫ ꯁꯤ ꯃꯇꯨꯝꯁꯤꯃ ꯆꯥꯖꯔꯛꯑꯒꯦ ꯃꯌꯥꯝ꯫ ꯁꯤ ꯈꯨꯆꯥꯎꯁꯦ ꯑꯝꯇ ꯌꯦꯡꯉꯨ꯫ ꯎꯕꯗ ꯑꯩ ꯃꯥꯏ ꯃꯌꯥꯁꯤꯗ ꯂꯨꯄꯥ 10 10꯫ ꯆꯥꯖꯔꯛꯑꯒꯦ ꯃꯌꯥꯝ꯫ ꯆꯤꯛꯎ ꯀꯩꯅꯣ, ꯆꯤꯛꯎ ꯀꯩꯅꯣ꯫ ꯍꯥ, ꯁꯤ ꯆꯤꯛꯎ ꯍꯥꯏꯔꯣ? ꯁꯤ ꯆꯤꯛꯎ꯫ ꯃꯌꯥꯝ ꯈ꯭ꯔꯤꯁꯄꯤ ꯈꯨꯑꯣꯏꯁꯦ꯫ ꯈꯨꯍꯥꯎ ꯑꯃ ꯍꯥꯎꯋꯦ꯫ ꯁꯤ ꯂꯣꯏꯕꯨꯡ ꯆꯥꯕꯗꯣ ꯎꯠꯆꯔꯛꯑꯔꯣꯏꯀꯣ ꯃꯌꯥꯝ꯫ ꯏꯃꯥꯅ ꯊꯣꯏꯗꯤꯡ ꯀꯕꯣꯛ ꯁꯦꯝꯗꯣꯏ ꯇꯧꯔꯤ, ꯑꯗꯨꯏ ꯊꯣꯏꯗꯤꯡ ꯉꯧꯔꯤ꯫ ꯊꯣꯏꯗꯤꯡ ꯑꯃ ꯈꯔ ꯍꯥꯞꯆꯤꯜꯂꯣ, ꯈꯔ ꯅꯝꯗꯣꯔꯤ꯫ ꯀꯥꯏ ꯊꯣꯏꯗꯤꯡ ꯂꯩꯕ꯭ꯔꯥ? ꯂꯩ꯫ ꯑꯉꯧꯕ? ꯉꯧꯗꯕ꯫ ꯑꯗꯨꯏ ꯍꯥꯞꯆꯤꯟ ꯌꯥꯔꯣꯏꯗ, ꯁꯤ ꯑꯗꯨꯝ ꯍꯥꯞꯆꯤꯟꯈꯣ, ꯀꯕꯣꯛ ꯑꯣꯏꯅ꯫ ꯌꯥꯔꯦ, ꯌꯥꯔꯦ, ꯌꯥꯔꯦ꯫ ꯁꯤꯁꯤꯅ ꯆꯨꯍꯤꯗꯣ ꯁꯧꯍꯟꯈꯔꯦ꯫ ꯆꯨꯍꯤ ꯁꯧꯕꯩꯗꯨꯗꯤ ꯀꯣꯛꯍꯧꯗꯔꯦ꯫ ꯊꯣꯏꯗꯤꯡꯗꯣ ꯍꯥꯞꯆꯤꯟꯈꯔꯦ, ꯑꯗꯨꯒ ꯀꯕꯣꯛ ꯑꯐꯥꯕꯒ꯫ ꯁꯤꯁꯤ ꯄꯤꯠ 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 ꯃꯦꯠꯇꯣꯏꯅꯦ꯫ ꯁꯤ ꯊꯥꯎꯅ ꯀꯩꯅꯣ ꯇꯧꯔꯒ꯫ ꯀꯕꯣꯛ ꯃꯇꯨꯝ ꯁꯥꯕꯩ꯫ ꯀꯕꯣꯛ꯫ ꯁꯤ, ꯁꯤ, ꯁꯤ꯫ ꯑꯩꯅ ꯀꯕꯣꯛ ꯁꯥꯕꯩ꯫ ꯁꯤ, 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 ꯁꯤ꯫ ꯑꯗꯨ ꯅꯝ ꯌꯥꯗ꯭ꯔꯣ? ꯁꯥꯏꯗ꯫ ꯍꯥ? ꯇꯣꯠꯁꯤꯔꯥ? ꯁꯤ ꯃꯇꯨꯝ ꯇꯥꯖꯔꯛꯑꯒꯦ꯫ ꯑꯗꯨꯝ ꯇꯣꯠꯁꯦ ꯍꯥꯏꯔꯣ? ꯑꯩꯅ ꯊꯥꯡꯒꯠꯂꯒ ꯁꯥꯔꯤꯉꯩꯗꯅꯤꯀꯣ ꯃꯦꯠꯇꯣꯏꯁꯦ꯫ ꯑꯁꯤ ꯁꯨꯝ ꯃꯦꯠꯂꯁꯨ ꯌꯥꯔꯦ꯫ ꯑꯁꯤꯕꯨ ꯁꯥꯔꯤꯉꯩ ꯃꯦꯠꯂꯁꯨ ꯁꯤꯁꯨ ꯆꯤꯅꯤ ꯀꯥꯡꯅꯕꯅꯦꯕ꯫ ꯁꯤꯗꯤ ꯆꯤꯅꯤ ꯀꯥꯡꯅꯕꯅꯤꯅ ꯍꯥꯏꯕ꯫ ꯀꯩꯁꯨ ꯀꯥꯏꯗꯦ꯫ ꯃꯅꯝꯗꯤ ꯕꯪ ꯕꯪ ꯅꯨꯡꯁꯤꯔꯦ, ꯀꯕꯣꯛ ꯁꯥꯕ ꯃꯅꯝꯗꯣ꯫ ꯆꯤꯅꯤ ꯀꯥꯡꯅꯕꯅꯤꯅ꯫ ꯄꯨꯊꯣꯔꯛꯑꯒꯦ, ꯆꯠꯂꯣ, ꯃꯦꯠꯂꯣꯁꯦ꯫ ꯉꯥꯏꯈꯣꯅꯦ꯫ ꯍꯥꯎꯕꯅꯦ꯫ ꯏꯕꯦꯝꯃ꯫ ꯃꯥꯅꯦ, ꯁꯤ ꯀꯩꯒꯤꯅꯣ? ꯍꯥꯎꯇꯩꯗꯨꯗ꯭ꯔꯣ? ꯅꯍꯥꯟ ꯁꯥꯄꯟ ꯍꯥꯏꯗꯣ ꯍꯥꯎꯇꯕ꯭ꯔꯥ? ꯍꯥꯎꯋꯦꯅ ꯃꯇꯨꯝ ꯃꯇꯨꯝ ꯌꯥꯝ ꯆꯥꯎꯋꯦ꯫ ꯑꯩ ꯚꯤꯗꯤꯑꯣ ꯅꯝꯃꯤꯀꯣ, ꯈꯠꯅꯕꯩ ꯊꯥꯗꯣꯔꯛꯀꯅꯤ꯫ ꯏꯁꯤꯡ ꯄꯥꯏꯕ ꯏꯕꯦꯝ꯫ ꯑꯝꯇ ꯆꯥꯒꯦ꯫ ꯏꯃꯥꯒ ꯑꯕꯦꯝꯒ ꯈꯠꯅꯕ꯫ ꯑꯣ, ꯌꯥꯔꯦ, ꯌꯥꯔꯦ꯫ ꯄꯤꯠ, ꯄꯤꯠ, ꯄꯤꯠ ꯇꯧ꯫ ꯑꯝꯇ ꯆꯥꯒꯦ, ꯏꯕꯦꯝ꯫ ꯄꯤꯠ, ꯄꯤꯠ, ꯄꯤꯠ꯫ ꯑꯩꯈꯣꯏ ꯃꯩꯐꯨꯁꯨ ꯃꯩ ꯀꯟꯅ ꯐꯔꯤ, ꯏꯃꯥꯒ ꯑꯕꯦꯝꯒꯅ꯫ ꯍꯥꯎꯔꯦ꯫ ꯇꯣꯠ ꯇꯣꯠ ꯂꯣꯏ꯫ ꯍꯥꯎꯕꯗ? ꯃꯩ ꯇꯥꯔꯦ꯫ ꯍꯧꯖꯤꯛ ꯇꯣꯠ ꯇꯣꯠ ꯂꯣꯏꯔꯦ꯫ ꯁꯤ ꯍꯌꯦꯡ ꯆꯥꯕꯗꯤ ꯀꯜꯂꯅꯤ꯫ ꯈꯥꯖꯤꯟꯈ꯭ꯔꯗꯧꯅꯤ꯫ ꯋꯥ꯫ ꯕꯕꯥ ꯆꯥꯒꯦꯔꯥ? ꯁꯥꯔꯤꯕꯩ ꯃꯍꯥꯎ ꯑꯃꯗꯤ ꯂꯩꯕꯅꯤ, ꯇꯣꯉꯥꯟꯅ꯫ ꯃꯅꯝ ꯅꯨꯡꯁꯤꯔ ꯆꯨꯍꯤ ꯃꯅꯝꯒꯁꯨ ꯐꯥꯎꯋꯤꯗꯅ꯫ ꯃꯍꯥꯎ ꯑꯃ ꯂꯩꯔꯦ, ꯃꯍꯥꯎꯅ ꯍꯧꯈ꯭ꯔꯤꯕ꯫ ꯃꯍꯥꯎꯗꯣ ꯌꯦꯡꯉꯤꯅꯦ꯫ ꯑꯃ ꯀꯦꯜꯂꯦ, ꯐꯠ ꯐꯠ ꯇꯧ꯫ ꯅꯍꯥꯟ ꯁꯥꯄꯟ ꯍꯥꯎꯋꯦꯗꯣ, ꯃꯣꯏꯗꯅꯦ ꯇꯧꯔꯣ꯫ ꯍꯥꯎꯋꯦ, ꯁꯥꯏꯉꯩꯗ ꯁꯠ ꯇꯧꯔꯣ꯫ ꯀꯩꯗꯧꯕ? ꯀꯕꯣꯛ ꯁꯥꯕꯩꯅꯣ꯫ ꯀꯩꯅꯣ ꯇꯧꯔꯦ, ꯊꯣꯏꯅꯕꯨꯗꯤ꯫ ꯀꯟꯁꯤꯜꯂꯔꯣꯏ꯫ ꯗꯗꯥꯅ ꯇꯥꯛꯏ꯫ ꯀꯩꯒꯤ ꯀꯕꯣꯛ ꯌꯥꯎ ꯀꯟꯁꯤꯟꯗꯦ? ꯀꯟꯁꯤꯟꯗꯦ, ꯀꯟꯁꯤꯟꯗꯦ꯫ ꯍꯥꯏꯗꯤ ꯀꯕꯣꯛ ꯌꯥꯎꯕꯅꯤꯅꯅꯦ꯫ ꯁꯤꯁꯤꯡꯒꯤꯅꯦꯕ ꯑꯗꯨꯁꯨ꯫ ꯊꯣꯏꯗꯤꯡꯁꯦ ꯊꯨꯝꯁꯦ꯫ ꯑꯁ, ꯊꯣꯏꯗꯤꯡ ꯀꯩꯅꯣ, ꯍꯥꯟꯅ ꯂꯨꯄꯥ 10 ꯄꯤꯕ ꯁꯨꯛꯇ ꯆꯥꯎꯕ꯫ ꯍꯩꯅ ꯃꯦꯠꯈ꯭ꯔꯦ ꯃꯣꯏꯅ꯫ ꯃꯇꯝ ꯑꯃꯗ ꯂꯩꯕꯥꯛ ꯍꯋꯥꯏ ꯃꯔꯤ ꯃꯉꯥ ꯆꯥꯡ ꯌꯥꯎꯔꯦ, ꯂꯩꯕꯥꯛ ꯍꯋꯥꯏ ꯌꯥꯎꯔꯦ꯫ ꯃꯨꯔꯥꯁꯤ ꯌꯥꯝ ꯍꯥꯎꯋꯦ꯫ ꯂꯩꯕꯥꯛ ꯍꯋꯥꯏ ꯍꯧꯔꯛꯑꯅꯤ, ꯑꯩ ꯆꯥꯅꯤꯡꯗꯦ꯫ ꯑꯩꯈꯣꯏ ꯕꯕꯥꯏ ꯂꯩꯕꯥꯛ ꯍꯋꯥꯏ ꯄꯥꯝꯕꯩ꯫ ꯂꯩꯕꯥꯛ ꯍꯋꯥꯏ ꯀꯤꯂꯣ ꯀꯌꯥ ꯄꯤ? ꯂꯩꯕꯥꯛ ꯍꯋꯥꯏ ꯄꯥꯝꯃꯦ ꯑꯗꯨ ꯍꯞꯇꯥ ꯑꯃꯗ ꯑꯅꯤ ꯑꯍꯨꯝ ꯄꯤꯔꯛꯇꯦ꯫ 40ꯔꯥ? ꯍꯋꯥꯏꯕ? ꯄꯤꯔꯛꯀꯦꯅꯦ ꯑꯗꯨ ꯍꯌꯦꯡ꯫ ꯉꯧꯔꯒ ꯊꯝꯕꯤꯌꯨ ꯀꯩꯅꯣ꯫ ꯀꯩꯅꯣ ꯇꯧꯈꯤꯗꯣꯔꯦ꯫ ꯉꯧꯔꯒ ꯊꯝꯃꯨ, ꯉꯧꯔꯒ ꯑꯗꯨ ꯌꯥꯝ ꯆꯥꯁꯨ ꯌꯥꯔꯣꯏꯕ꯫ ꯑꯁ, ꯀꯕꯣꯛ ꯐꯅ ꯌꯥꯝ ꯊꯣꯛꯈꯔꯦ꯫ ꯌꯥꯝꯃꯦ ꯏꯃꯥ ꯊꯣꯏꯗꯤꯡꯗꯣ ꯉꯁꯥꯏ꯫ ꯑꯁ, ꯅꯣꯏꯁꯨ ꯄꯨꯔꯣ꯫ ꯏꯃꯥ, ꯏꯅꯝꯅ ꯚꯤꯗꯤꯑꯣ ꯀꯥꯞꯄꯤ ꯃꯥꯅꯦ, ꯍꯣꯔꯦꯟ ꯂꯩꯁꯥꯕꯤꯅꯦ ꯆꯃꯟꯅꯩ ꯑꯃꯨꯛ ꯍꯥꯏ ꯂꯩꯔꯝꯅꯤ ꯉꯁꯥꯏ ꯃꯑꯣꯡꯗ꯫ ꯍꯥꯏꯔꯣꯏꯗ, ꯀꯃꯦꯟꯒꯤꯕꯨ ꯍꯥꯏꯅꯤꯡꯕꯗ ꯍꯥꯏ ꯂꯩꯕꯗꯨꯕꯨ꯫ ꯃꯌꯥꯝ ꯑꯩꯁꯨ ꯃꯣꯔꯣꯛ ꯌꯥꯟꯗꯕ ꯌꯥꯗꯦ, ꯑꯩꯗꯅꯦ꯫ ꯑꯩꯗꯤ ꯈꯔ ꯆꯃꯟꯅꯕꯅꯤ ꯌꯨꯝꯗ ꯂꯩꯕꯁꯤ ꯍꯥꯏꯔ꯫ ꯋꯤꯟꯇꯔꯗꯕꯨ ꯀꯌꯥꯝ ꯀꯦꯔ ꯍꯥꯏꯔꯗꯤ ꯂꯩꯅꯤ? ꯂꯩꯁꯥꯕꯤ ꯆꯃꯟꯅꯩꯗ꯫ ꯏꯔꯨꯖꯔꯗꯤ ꯌꯥꯔꯦ꯫ ꯁꯤꯗꯤ ꯂꯥꯏꯔꯕ ꯏꯃꯟꯕꯅꯤ, ꯎꯄꯥꯏ ꯂꯩꯇꯦ꯫ ꯏꯁ꯫ ꯂꯩꯁꯥꯕꯤꯒ ꯆꯞ ꯃꯥꯟꯅꯩ ꯍꯥꯏꯔꯛꯏꯕ꯫ ꯅꯣꯏ ꯅꯨꯡꯒꯤ ꯗꯥꯏꯂꯣꯛ ꯑꯃ ꯂꯩꯗꯥꯏꯅꯦ? ꯀꯔꯤ? ꯍꯤꯟꯗꯤꯒꯤ ꯗꯥꯏꯂꯣꯛ ꯑꯃ ꯂꯩꯗꯥꯏꯅꯦ? ꯀꯔꯤ ꯍꯤꯟꯗꯤꯒꯤ ꯗꯥꯏꯂꯣꯛ? ꯃꯤ ꯆꯤꯟꯗꯤ ꯃꯦꯟ ꯌꯥꯔꯣ ꯀꯥꯏ ꯑꯃ ꯂꯩꯇ꯭ꯔꯣ? ꯃꯤ ꯆꯤꯟꯗꯤ ꯃꯦꯟꯗꯤ ꯅꯠꯇꯦ, ꯁꯤꯅꯦꯃꯥꯒꯤꯗꯣ꯫ कुछ तो लोग कहेंगे, लोगों की काम है कहना। ꯑꯗꯨꯅꯤ꯫ बेकार की बातें छोड़ो। ꯑꯩꯌꯥ꯫ ꯍꯥꯏꯈ꯭ꯔꯦ ꯑꯗꯨꯅ ꯑꯩꯈꯣꯏꯗꯤ꯫ ꯑꯩꯈꯣꯏꯗꯤ ꯃꯜꯂꯒ ꯂꯩꯕꯅ ꯍꯩꯅꯩ ꯍꯥꯏꯗ꯫ ꯃꯟꯕꯩ ꯅꯠꯇꯦꯗ, ꯐꯤ ꯕ꯭ꯔꯥꯎꯟ ꯀꯂꯔꯒꯨꯝꯕ ꯀꯩꯒꯨꯝꯕ ꯍꯥꯏꯁꯤ ꯑꯍꯟꯕ ꯂꯩꯔꯛꯄꯗ ꯑꯗꯨꯝ ꯁꯤ ꯃꯆꯨꯁꯤꯅꯤ ꯀꯩꯅꯣ꯫ ꯅꯪꯗꯣ ꯑꯗꯨꯗꯩ ꯑꯍꯣꯡꯕ ꯂꯩꯔꯝꯗꯣꯏꯔꯥ ꯃꯆꯨ? ꯅꯪ ꯁꯦꯠꯂꯤꯃꯩꯗꯣ ꯃꯣꯏꯅ ꯑꯍꯟꯕ ꯀꯩꯀꯩ ꯍꯥꯏꯔꯒꯅ ꯄꯤꯡ ꯑꯌꯥꯛꯄꯒꯨꯝ ꯌꯦꯜꯂꯣꯒꯨꯝꯕ ꯉꯥꯛꯇ ꯂꯤꯠꯇꯕ꯫ ꯑꯗꯨ ꯑꯕꯦꯝꯃꯅ ꯃꯅꯨꯡꯒꯤ ꯐꯨꯔꯤꯠ ꯑꯩꯅ ꯂꯤꯠꯂꯝꯕꯗꯨ ꯅꯠꯇ꯭ꯔꯥ? ꯅꯠꯇꯦ꯫ ꯃꯥꯅꯤ꯫ ꯂꯤꯠꯂꯝꯕ ꯅꯠꯇꯦ, ꯆꯥꯗꯕꯩ ꯑꯗꯨꯝ ꯑꯩꯅ ꯂꯤꯠꯈ꯭ꯔꯕ꯫ ꯕꯕꯥꯒꯤ ꯑꯃꯒ ꯑꯩꯒꯤ ꯑꯃꯒ ꯂꯩꯔꯝꯕꯗꯒꯤ꯫ ꯃꯥꯅꯦ, ꯗꯗꯥꯏ ꯆꯥꯗꯕ ꯑꯩꯅ ꯑꯣꯏꯕꯗꯨꯅꯦ ꯁꯤ꯫ ꯀꯨꯏꯔꯗ꯭ꯔꯥ? ꯀꯨꯏꯗ꯭ꯔꯤꯗ꯫ ꯁ꯭ꯋꯥꯏꯗ ꯕꯕꯥꯏ ꯇꯠꯂ ꯃꯜꯂ ꯂꯣꯏꯈ꯭ꯔꯝꯃꯦ꯫ ꯑꯗꯨꯗꯤ ꯁꯤꯗꯤ ꯁꯨꯂꯤ ꯂꯤꯠꯇꯅ꯫ ꯀꯩꯅꯣ ꯅꯪꯅ ꯄꯥꯈꯪ ꯑꯣꯏꯀꯥꯟꯗ ꯅꯠꯇꯦ, ꯆꯍꯤ ꯀꯌꯥꯗ ꯂꯩꯒꯦ ꯑꯁꯦ? ꯑꯩ ꯄꯥꯈꯪ ꯑꯣꯏꯕꯩ ꯀꯩꯅꯣ, ꯆꯍꯤ 4ꯗ ꯐꯥꯔꯤ ꯀꯩꯅꯣ, 4 ꯐꯥꯎ ꯐꯥꯗ꯭ꯔꯤ ꯂꯨꯍꯣꯡꯕ꯫ ꯃꯥꯏꯗꯨꯗꯤ ꯌꯥꯗ꯭ꯔꯦꯅꯦ꯫ ꯑꯗꯨꯁꯨ ꯅꯪ ꯑꯩ ꯂꯩꯈꯩ ꯀꯌꯥꯝ ꯀꯨꯏꯔꯒꯦꯕ? ꯅꯤꯡꯁꯤꯡꯉꯣ꯫ ꯀꯕꯣꯛ ꯑꯝꯇ ꯆꯥꯔ ꯍꯥꯏꯕꯤꯔꯛꯑꯣꯕ꯫ ꯑꯩꯈꯣꯏ ꯁꯤ ꯌꯨꯝꯁꯤ ꯁꯥꯕꯗꯅꯦ ꯕꯕꯥꯏꯗꯣ ꯃꯜꯂ ꯇꯠꯈ꯭ꯔꯕꯅꯦꯕ, ꯁꯤ ꯁꯨꯝ ꯃꯥꯟꯅꯕ ꯐꯨꯔꯤꯠꯁꯦ꯫ ꯑꯗꯨꯑꯣꯏꯗꯤ ꯀꯨꯏꯔꯗ꯭ꯔꯥ? ꯑꯩꯈꯣꯏ ꯌꯨꯝ ꯁꯥ ꯆꯍꯤ ꯀꯌꯥ ꯁꯨꯔꯦ? ꯑꯕꯦꯝ ꯆꯦꯝꯇꯥ ꯂꯨꯍꯣꯡꯕ꯫ ꯑꯩ ꯑꯁꯪꯕꯗꯣ ꯅꯠꯇ꯭ꯔꯣ? ꯑꯗꯨ ꯂꯩꯗ꯫ ꯍꯥꯎꯕꯗ꯫ ꯃꯟꯈꯔꯦꯕ ꯑꯗꯣ꯫ ꯍꯣꯏ, ꯃꯜꯂꯦꯕꯨꯗꯤ꯫ ꯌꯨꯝ ꯁꯥ ꯃꯇꯝꯗꯣ ꯄꯨꯡ ꯆꯦꯝꯇꯥ ꯂꯨꯍꯣꯡꯕ ꯆꯍꯤ 8 ꯁꯨꯔꯝꯗ꯭ꯔꯣ? ꯀꯕꯣꯛ ꯀꯌꯥ ꯊꯣꯛꯑꯦ, ꯑꯕꯦꯝ? ꯀꯕꯣꯛ ꯀꯌꯥ ꯊꯣꯛꯑꯦ? ꯈꯔ ꯅꯞꯄꯗꯣ ꯑꯩꯈꯣꯏ ꯃꯥ ꯂꯧꯊꯣꯛꯄ ꯌꯥꯕ꯭ꯔꯥ ꯌꯦꯡꯉꯦ꯫ 34꯫ 34, 35꯫ ꯀꯕꯣꯛ 35 ꯊꯣꯛꯑꯦ꯫ ꯑꯩꯈꯣꯏꯗꯤ ꯑꯌꯥꯝꯕ ꯌꯨꯝꯗ ꯁꯦꯝꯃ ꯁꯦꯝꯃ ꯆꯥꯖꯩ꯫ ꯑꯩꯈꯣꯏ ꯃꯥꯗꯤ ꯁꯦꯝꯕ ꯃꯈꯜ ꯃꯈꯜꯁꯤ ꯌꯥꯝ ꯍꯩ꯫ ꯑꯗꯨꯅ ꯑꯩꯈꯣꯏ ꯍꯤꯡꯒꯣꯜꯒꯤ ꯀꯩ ꯍꯥꯏꯈ꯭ꯔꯦ? ꯊꯣꯏꯗꯤꯡꯗꯨ ꯅꯠꯇ꯭ꯔꯣ ꯅꯍꯥꯟ? ꯃꯅꯤꯡꯒꯤꯗꯣ꯫ ꯑꯁ, ꯋꯥꯏ꯫ ꯅꯍꯥꯟꯃꯨꯛ ꯊꯥꯔꯝꯕꯗꯣ ꯑꯩ꯫ ꯆꯍꯤ ꯈꯨꯗꯤꯡꯒꯤ ꯈꯔ ꯈꯔ, ꯌꯥꯝꯕꯨꯗꯤ ꯅꯠꯇꯦ, ꯈꯔ ꯈꯔ ꯂꯣꯛꯑꯦ꯫